ꯁꯨꯔꯥ ꯏꯕ꯭ꯔꯥꯍꯤꯝꯒꯤ ꯑꯥꯌꯠ ꯅꯝꯕꯔ 35, 35ꯗꯒꯤ꯫ أعوذ بالله من الشيطان الرجيم. بسم الله الرحمن الرحيم. وإذ قال إبراهيم رب اجعل هذا البلد آمنا واجنبني وبني أن نعبد الأصنام. رب إنهن أضللن كثيرا من الناس، فمن تبعني فإنه مني، ومن عصاني فإنك غفور رحيم. ꯂꯤꯌꯨ, ꯑꯣ ꯃꯨꯍꯝꯃꯗ ꯁꯜꯂꯜꯂꯥꯍꯨ ꯑꯂꯩꯍꯤ ꯋꯁꯜꯂꯝ, ꯏꯕ꯭ꯔꯥꯍꯤꯝꯅ ꯍꯥꯏꯈꯤꯕꯗꯨ, "ꯑꯩꯒꯤ ꯔꯕ ꯑꯣꯏꯍꯟꯕꯤꯌꯨ ꯃꯁꯤꯒꯤ ꯁꯍꯔꯁꯤ ꯁꯣꯏ ꯉꯥꯝꯗ꯭ꯔꯕ" ꯍꯥꯏꯕꯗꯨ, ꯑꯗꯨꯒ ꯂꯥꯞꯅ ꯊꯝꯕꯤꯌꯨ ꯑꯩ ꯑꯃꯁꯨꯡ ꯑꯩꯒꯤ ꯏꯆꯥꯅꯤꯄꯥꯁꯤꯡꯕꯨ ꯃꯨꯔꯇꯤꯁꯤꯡ ꯂꯥꯠꯄꯗꯒꯤ꯫ ꯁꯤ ꯏꯕ꯭ꯔꯥꯍꯤꯝꯅ ꯇꯧꯈꯤꯕ ꯗꯨꯋꯥꯗꯨ꯫ ꯑꯩꯈꯣꯏ ꯏꯕ꯭ꯔꯥꯍꯤꯝꯒꯤ ꯙꯔꯃ ꯌꯥꯔꯅꯤ, ꯏꯕ꯭ꯔꯥꯍꯤꯝꯒꯤ ꯃꯤꯜꯂꯠ ꯆꯠꯂꯤꯃꯦꯅ ꯍꯥꯏꯔꯗꯤ ꯏꯕ꯭ꯔꯥꯍꯤꯝꯅꯗꯤ ꯁꯤꯁꯤ ꯇꯧꯔꯛꯏ ꯍꯥꯏꯕꯗꯨ ꯍꯧꯔꯛꯏꯅꯤ ꯁꯤꯁꯦ꯫ ꯗꯨꯋꯥꯁꯤꯗ ꯇꯥꯛꯂꯛꯏ꯫ ꯃꯥꯅ ꯍꯥꯏꯔꯝꯕꯗꯤ ꯁꯤ ꯑꯩꯈꯣꯏ ꯇꯧꯔꯗꯨ ꯅꯠꯇꯦ꯫ ꯑꯩꯒꯤ ꯔꯕ, ꯇꯁꯦꯡꯅꯃꯛ ꯃꯈꯣꯏꯅ ꯂꯪꯐꯩꯅꯍꯟꯈ꯭ꯔꯦ ꯃꯤꯁꯤꯡꯒꯤ ꯃꯅꯨꯡꯗꯒꯤ ꯀꯌꯥꯃꯨꯛꯄꯨ꯫ ꯃꯨꯔꯇꯤꯁꯤꯡꯗꯨꯅ꯫ ꯑꯗꯨꯅ ꯑꯩꯒꯤ ꯇꯨꯡ ꯏꯟꯕꯗꯨ ꯃꯍꯥꯛꯇꯨ ꯑꯩꯒꯤꯅꯤ, ꯑꯗꯨꯒ ꯑꯩꯅ ꯍꯥꯏꯕ ꯏꯟꯗꯕꯗꯨ ꯇꯁꯦꯡꯅꯃꯛ ꯅꯪꯗꯤ ꯀꯣꯛꯄꯤ ꯍꯩꯕꯅꯤ, ꯀꯟꯕꯤ ꯍꯩꯕꯅꯤ꯫ ꯏꯁꯥ ꯑꯂꯩꯍꯤꯁꯁꯂꯥꯝ ꯇꯧꯕꯗꯣ ꯑꯗꯨꯃꯥꯏꯅ ꯃꯥꯁꯨ ꯇꯧꯔꯦ꯫ ꯍꯌꯦꯡ ꯀꯌꯥꯃꯨꯛꯇ ꯇꯧꯗꯣꯔꯤ꯫ ꯁꯤ ꯃꯛꯀꯥꯒꯤ ꯑꯩꯈꯣꯏ ꯗꯤꯟ ꯏꯕ꯭ꯔꯥꯍꯤꯝ ꯆꯠꯂꯤꯃꯤ ꯍꯥꯏꯕ ꯀꯥꯡꯕꯨꯗꯨꯗ ꯇꯥꯍꯜꯂꯤꯃꯤ꯫ ꯃꯈꯣꯏꯅ ꯇꯧꯔꯤꯗꯨꯒ ꯏꯕ꯭ꯔꯥꯍꯤꯝꯅ ꯇꯧꯔꯝꯃꯤꯗꯨ ꯀꯌꯥꯝ ꯑꯣꯟꯅꯩ ꯍꯥꯏꯕꯗꯣ꯫ ꯑꯩꯈꯣꯏꯗꯁꯨ꯫ ꯑꯩꯈꯣꯏꯗꯁꯨꯅꯤ꯫ ꯑꯩꯈꯣꯏꯒꯤ ꯔꯕ, ꯑꯩꯅ ꯈꯨꯟꯗꯥꯍꯜꯂꯝꯂꯦ ꯑꯩꯒꯤ ꯏꯆꯥ ꯈꯔ ꯂꯧꯎ ꯁꯤꯡꯎ ꯌꯥꯗ꯭ꯔꯕ ꯇꯝꯄꯥꯛ ꯑꯃꯗ, ꯅꯪꯒꯤ ꯁꯦꯡꯂꯕ ꯌꯨꯝꯒꯤ ꯃꯅꯥꯛꯇ꯫ ꯑꯩꯈꯣꯏꯒꯤ ꯔꯕ, ꯃꯈꯣꯏꯅ ꯊꯥꯗꯣꯛꯇꯅ ꯅꯃꯥꯖ ꯁꯣꯟꯖꯅꯕ꯫ ꯑꯗꯨꯅ, ꯀꯔꯤ ꯍꯥꯏꯅꯣ? ꯂꯩꯁꯟꯍꯟꯕꯤꯌꯨ ꯃꯤꯁꯤꯡꯒꯤ ꯊꯃꯣꯏꯁꯤꯡ ꯃꯈꯣꯏꯗ, ꯑꯗꯨꯒ ꯄꯤꯖꯕꯤꯌꯨ ꯃꯈꯣꯏꯗ ꯎꯍꯩ ꯋꯥꯍꯩ ꯋꯥꯠꯇꯅ ꯃꯈꯣꯏꯅ ꯑꯣꯏꯖꯅꯕ ꯇꯧꯕꯤꯃꯜ ꯈꯪꯕꯁꯤꯡ꯫ ꯃꯛꯀꯥꯗ ꯊꯅꯝꯕꯗꯣ ꯃꯥꯅ꯫ ꯃꯥꯗꯤ ꯑꯜꯂꯥꯍꯒꯤ ꯍꯨꯀꯨꯝꯗꯒꯤ ꯂꯥꯛꯑꯦꯗꯅ, ꯑꯗ ꯃꯥꯅ ꯃꯆꯥꯒ ꯀꯔꯤꯒ ꯈꯨꯟꯗꯥꯗꯅ ꯊꯝꯍꯜꯂꯝꯃꯦ ꯅꯃꯥꯖ ꯁꯣꯟꯅꯕ, ꯀꯩꯝꯇ ꯂꯩꯇꯕ ꯃꯔꯨꯚꯨꯃꯤꯗꯨꯗ꯫ ꯑꯗꯨꯗꯤ ꯅꯦꯠ ꯆꯨꯝꯅ ꯃꯁꯖꯤꯗꯀ ꯅꯛꯅꯕ ꯃꯐꯝꯗ ꯌꯨꯝ ꯁꯥꯔꯒ ꯌꯨꯝ ꯍꯣꯡꯗꯣꯛꯇꯅ ꯁꯥꯕꯁꯤ, ꯃꯁꯤ ꯁꯋꯥꯕ ꯐꯪꯒꯅꯦꯕ꯫ ꯐꯪꯒꯅꯤ꯫ ꯑꯗꯨꯃꯥꯏꯅ ꯍꯥꯏꯔꯒ ꯁꯤ ꯃꯅꯥꯛꯇ ꯂꯩꯍꯜꯂꯤꯁꯤ ꯏꯂꯥꯍꯜ ꯑꯥꯂꯃꯤꯟ, ꯃꯅꯥꯛꯇ ꯂꯩꯍꯜꯂꯤꯁꯤ ꯅꯃꯥꯖ ꯀꯥꯌꯝ ꯇꯧꯅꯕꯅꯦ, ꯑꯗꯨ ꯇꯧꯅꯕꯅꯦꯅ ꯈꯜꯂꯒ ꯇꯧꯖꯔꯤꯕꯅꯤ꯫ ꯃꯗꯨꯅ ꯑꯩꯒꯤ ꯏꯆꯥꯁꯤꯡꯁꯤ ꯅꯃꯥꯖꯤ ꯑꯣꯏꯍꯟꯕꯤꯔꯛꯎ ꯍꯥꯏꯅ ꯇꯧꯔꯒꯅꯦ, ꯌꯨꯝ ꯍꯣꯡꯗꯣꯔꯛꯑꯒ ꯃꯁꯖꯤꯗ ꯃꯅꯥꯛꯇ ꯁꯥꯕꯁꯤ ꯂꯩꯔꯗꯤ ꯍꯥꯏꯕ, ꯑꯗꯨ ꯁꯋꯥꯕ ꯐꯪꯒꯅꯦꯕ꯫ ꯑꯩ ꯀꯔꯤꯝꯇ ꯂꯩꯉꯣꯏ ꯂꯝꯅꯦꯕ, ꯀꯔꯤꯝꯇ ꯊꯥꯕ ꯍꯧꯕ ꯃꯐꯝ ꯅꯠꯇꯕ꯫ ꯑꯗꯨꯅꯤ ꯊꯅꯝꯃꯤꯁꯤ ꯃꯛꯀꯥ ꯁꯍꯔꯗ꯫ ꯍꯧꯖꯤꯛꯇꯤ ꯁꯍꯔ ꯑꯣꯏꯔꯦꯗꯅ꯫ ꯑꯩꯈꯣꯏꯒꯤ ꯔꯕ, ꯇꯁꯦꯡꯅꯃꯛ ꯅꯪꯗꯤ ꯈꯪꯉꯤ, ꯑꯩꯈꯣꯏꯅ ꯂꯣꯠꯁꯤꯜꯂꯤꯕꯗꯨꯁꯨ ꯑꯃꯗꯤ ꯑꯩꯈꯣꯏꯅ ꯐꯣꯡꯗꯣꯛꯂꯤꯕꯗꯨꯁꯨ꯫ ꯂꯣꯠꯄ ꯂꯩꯇꯦ ꯑꯜꯂꯥꯍꯗꯒꯤ ꯀꯔꯤꯒꯨꯝꯕ ꯄꯣꯠ ꯑꯃꯠꯇ ꯄ꯭ꯔꯤꯊꯤꯕꯤꯗ ꯅꯠꯇ꯭ꯔꯒ ꯑꯁꯃꯥꯟꯗ꯫ ꯁꯤ ꯃꯥꯏ ꯗꯨꯋꯥꯗꯨꯗ ꯌꯥꯎꯔꯤꯃꯤꯀꯣ꯫ ꯊꯥꯒꯠꯂꯤꯕ ꯄꯨꯝꯅꯃꯛ ꯑꯜꯂꯥꯍꯕꯨꯅꯤ, ꯃꯥꯅ ꯄꯤꯕꯤꯔꯤꯕ ꯑꯩꯉꯣꯟꯗ ꯑꯍꯜ ꯑꯣꯏꯔꯕ ꯃꯇꯝꯗ ꯏꯁꯃꯥꯏꯜ ꯑꯃꯁꯨꯡ ꯏꯁꯍꯥꯛ꯫ ꯇꯁꯦꯡꯅꯃꯛ ꯑꯩꯒꯤ ꯔꯕꯇꯤ ꯇꯥꯕꯤꯕꯗꯨꯅꯤ ꯍꯥꯏꯖ ꯅꯤꯖꯔꯛꯄ ꯈꯨꯗꯤꯡꯃꯛ꯫ ꯑꯩꯒꯤ ꯔꯕ ꯑꯣꯏꯍꯟꯕꯤꯌꯨ ꯑꯩꯕꯨ ꯂꯦꯞꯇꯅ ꯅꯃꯥꯖ ꯁꯣꯟꯕ ꯑꯃ, ꯑꯗꯨꯒ ꯑꯩꯒꯤ ꯏꯆꯥꯁꯤꯡꯕꯨꯁꯨ ꯑꯗꯨꯝꯅ꯫ ꯑꯩꯈꯣꯏꯒꯤ ꯔꯕ, ꯌꯥꯕꯤꯌꯨ ꯑꯩꯅ ꯅꯤꯖꯔꯤꯕꯁꯤ꯫ ꯑꯩꯈꯣꯏꯒꯤ ꯔꯕ, ꯉꯥꯛꯄꯤꯌꯨ ꯑꯩꯕꯨ, ꯑꯩꯒꯤ ꯏꯄꯥ ꯏꯃꯥꯕꯨ ꯑꯃꯗꯤ ꯊꯥꯖꯕꯁꯤꯡꯕꯨ ꯍꯤꯁꯥꯕ ꯇꯧꯕꯤꯒꯗꯕ ꯅꯨꯃꯤꯠ ꯑꯗꯨꯗ꯫ ꯊꯥꯖꯕꯁꯤꯡ ꯑꯃꯁꯨꯡ ꯏꯃꯥ ꯏꯄꯥ ꯍꯤꯁꯥꯕ ꯇꯧꯒꯗꯕ ꯅꯨꯃꯤꯠꯇꯣ, ꯑꯗꯨꯗꯁꯨ ꯉꯥꯛꯄꯤꯅꯕ ꯗꯨꯋꯥꯁꯤꯗ ꯌꯥꯎꯔꯤ꯫ ꯀꯩꯗꯧꯅꯨꯡꯗꯁꯨ ꯈꯟꯒꯅꯨ, ꯑꯜꯂꯥꯍꯅ ꯁꯤ ꯐꯥꯎꯗ ꯗꯨꯋꯥ ꯂꯣꯏꯔꯦ꯫ ꯗꯨꯋꯥ ꯂꯣꯏꯔꯦ꯫ ꯂꯣꯏꯔꯦ ꯍꯥꯏꯕꯁꯤ ꯃꯈꯥꯗꯁꯨ ꯂꯥꯛꯑꯝꯕ ꯌꯥꯏ꯫ ꯀꯩꯗꯧꯅꯨꯡꯗꯁꯨ ꯈꯟꯒꯅꯨ, ꯑꯜꯂꯥꯍꯅ ꯊꯧꯁꯥꯗꯦ ꯍꯥꯏꯅ ꯑꯔꯥꯟꯕ ꯇꯧꯕꯁꯤꯡꯅ ꯇꯧꯔꯤꯕꯗꯨ꯫ ꯁꯨꯞꯅꯒꯤ ꯑꯜꯂꯥꯍꯅ ꯈꯪꯗꯦ ꯀꯥꯏꯅ ꯈꯜꯂꯨꯅꯨꯀꯣ, ꯑꯗꯨꯃꯥꯏꯅ ꯇꯧꯔꯗꯤ ꯍꯥꯏ꯫ ꯁꯨꯞꯅꯒꯤ ꯑꯜꯂꯥꯍꯅ ꯁꯣꯟꯊꯍꯟꯕꯤꯕꯅꯤ ꯃꯈꯣꯏꯕꯨ ꯅꯨꯃꯤꯠ ꯑꯗꯨ ꯐꯥꯎꯕ, ꯆꯣꯟꯊꯍꯟꯕꯤꯕꯅꯤ ꯃꯈꯣꯏꯕꯨ ꯅꯨꯃꯤꯠ ꯑꯗꯨ ꯐꯥꯎꯕ ꯀꯤꯕꯗꯒꯤ ꯃꯤꯠꯁꯤꯡꯅ ꯂꯥꯎꯊꯣꯛꯇꯨꯅ ꯌꯦꯡꯒꯗꯕ꯫ ꯃꯃꯤꯠ ꯇꯔꯥꯎ ꯇꯔꯥꯎꯅ ꯂꯥꯎꯅ ꯌꯦꯡꯉꯛꯀꯗꯣꯏꯅꯤ꯫ ꯌꯦꯡꯉꯛꯀꯗꯕ, ꯀꯤꯅ ꯌꯦꯡꯉꯛꯀꯗꯕ ꯀꯤꯕꯗꯒꯤ꯫ ꯀꯌꯥꯃꯠ ꯅꯨꯃꯤꯠꯇꯣ, ꯑꯗꯨꯒꯤꯗꯨ ꯉꯥꯏꯕꯒꯤ ꯋꯥꯅꯤ, ꯅꯠꯇ꯭ꯔꯗꯤ ꯅꯍꯥꯟ ꯑꯖꯥꯕ ꯇꯧꯕ ꯌꯥꯔꯕꯅꯦꯕ ꯃꯣꯏꯁꯤꯡꯗꯣ꯫ إنما يؤخرهم، ꯁꯨꯞꯅꯒꯤ ꯑꯩꯈꯣꯏꯅ ꯊꯦꯡꯊꯍꯜꯂꯤꯁꯤꯗꯤ ꯅꯨꯃꯤꯠꯇꯨ ꯉꯥꯏꯕꯒꯤꯅꯦꯕ꯫ ꯑꯩꯅ ꯍꯥꯏꯈꯤꯕ ꯅꯨꯃꯤꯠꯇꯨ ꯌꯧꯗ꯭ꯔꯤꯑꯅ꯫ ꯅꯠꯇ꯭ꯔꯗꯤ ꯍꯧꯖꯤꯛ ꯍꯧꯖꯤꯛ ꯇꯧꯔꯤꯕꯁꯤ ꯑꯣꯏꯔꯗꯤ ꯃꯥꯡꯍꯟꯕ ꯌꯥꯔꯦ꯫ ꯃꯥꯡꯂꯣꯝꯗ ꯍꯧꯒꯠꯀꯗꯕ ꯃꯀꯣꯛꯁꯤꯡꯗꯨ ꯊꯥꯡꯒꯠꯂꯗꯨꯅ, ꯀꯌꯥꯃꯠꯀꯤ ꯅꯨꯃꯤꯠꯇꯨꯗ꯫ ꯍꯟꯅ ꯌꯦꯡꯕ ꯂꯩꯇꯅ ꯃꯁꯥꯗ ꯃꯈꯣꯏꯒꯤ ꯃꯤꯠꯌꯦꯡꯅ, ꯃꯁꯥꯗ ꯃꯈꯣꯏꯒꯤ ꯌꯦꯡꯁꯤꯟꯕ ꯅꯪꯉꯣꯏ, ꯇꯨꯡꯗ ꯌꯦꯡꯕ ꯅꯪꯉꯣꯏ ꯍꯥꯏꯕ, ꯃꯥꯡꯗ ꯌꯦꯡꯉꯒ ꯍꯁꯔꯒꯤ ꯃꯩꯗꯥꯟꯗ ꯆꯠꯂꯛꯀꯗꯕ ꯅꯨꯃꯤꯠꯇꯨ꯫ ꯃꯈꯣꯏꯒꯤ ꯊꯃꯣꯏꯁꯤꯡꯗꯨ ꯏꯍꯥꯡ ꯍꯥꯡꯅ꯫ ꯊꯃꯣꯏꯗꯨ ꯏꯍꯥꯡ ꯍꯥꯡꯒꯅꯤ꯫ ꯀꯔꯤꯒꯨꯝꯕ ꯑꯝꯇ ꯋꯥꯈꯜ ꯂꯩꯔꯣꯏ ꯍꯥꯏꯕ, ꯋꯥꯈꯜ ꯒ꯭ꯌꯥꯟ ꯇꯥꯕꯗ꯫ ꯆꯦꯛꯁꯤꯟꯅꯕ ꯍꯥꯏꯌꯨ ꯃꯤꯁꯤꯡꯗ, ꯑꯣ ꯃꯨꯍꯝꯃꯗ ꯁꯜꯂꯜꯂꯥꯍꯨ ꯑꯂꯥꯏꯍꯤ ꯋꯥꯁꯜꯂꯝ, ꯗꯟꯗꯤꯗꯨꯅ ꯃꯈꯣꯏꯗ ꯂꯥꯛꯀꯗꯕ ꯅꯨꯃꯤꯠ ꯑꯗꯨꯒꯤ꯫ ꯑꯗꯨꯒ ꯑꯔꯥꯟꯕ ꯇꯧꯕꯁꯤꯡꯗꯨꯅ ꯍꯥꯏꯒꯗꯕ, "ꯑꯩꯈꯣꯏꯒꯤ ꯔꯕ, ꯆꯣꯟꯊꯍꯟꯕꯤꯈꯣ ꯑꯩꯈꯣꯏꯕꯨ ꯑꯇꯦꯟꯕ ꯃꯇꯝ ꯑꯃꯈꯛ꯫ ꯑꯩꯈꯣꯏ ꯄꯥꯎꯈꯨꯝꯖꯒꯦ ꯑꯗꯨꯁꯨ ꯌꯥꯎꯔꯒꯦ꯫ ꯅꯪꯅ ꯀꯧꯕꯤꯕꯗꯨ꯫" ꯅꯪ ꯍꯥꯏꯗꯨ ꯑꯩꯈꯣꯏ ꯏꯟꯖꯔꯒꯦ, ꯃꯇꯝ ꯈꯔ ꯁꯨꯔꯝꯗꯦ ꯃꯇꯝ ꯈꯔꯗ ꯂꯥꯎꯔꯛꯀꯅꯦꯕ, ꯑꯗꯨ ꯇꯥꯒꯗꯧꯔꯦ ꯈꯪꯉꯛ ꯀꯥꯟꯗꯨꯗ꯫ ꯑꯩꯈꯣꯏ ꯇꯨꯡ ꯏꯟꯖꯒꯦ ꯔꯁꯨꯜꯁꯤꯡꯒꯤ꯫ ꯃꯗꯨꯗ ꯃꯈꯣꯏꯗ ꯍꯥꯏꯒꯅꯤ, "ꯅꯈꯣꯏꯅ ꯋꯥꯁꯛꯈꯤꯕ ꯅꯠꯇ꯭ꯔꯥ? ꯃꯃꯥꯡꯗ ꯅꯈꯣꯏꯗ ꯂꯩꯔꯔꯣꯏ ꯍꯥꯏꯅ ꯆꯥꯎ ꯊꯕꯥꯏꯁꯤ ꯁꯨꯔꯥ ꯂꯥꯛꯑꯔꯣꯏ꯫ ꯅꯔꯥꯏ ꯆꯥꯏꯊꯔꯛꯄ ꯍꯥꯏꯕꯗꯨ꯫" ꯅꯔꯥꯏ ꯆꯥꯏꯊꯔ ꯁꯨꯔꯥ ꯂꯥꯛꯑꯔꯣꯏ, ꯑꯩꯈꯣꯏ ꯆꯥꯎꯈꯠꯇꯅ ꯑꯗꯨꯝ ꯂꯩꯔꯅꯤ, ꯂꯤꯡꯗꯨꯅ ꯂꯩꯔꯅꯤꯅ ꯈꯟꯈꯤꯕ, ꯀꯁꯝ ꯆꯥꯗꯅ ꯑꯩꯈꯣꯏ ꯍꯥꯏꯈꯤꯕꯗꯨ꯫ ꯍꯥꯏꯈꯤꯕ ꯅꯠꯇ꯭ꯔꯥ ꯅꯈꯣꯏ? ꯍꯥꯏꯅ ꯍꯥꯏꯈꯤꯅꯦꯕ ꯑꯜꯂꯥꯍꯅ꯫ ꯁꯤ ꯅꯨꯃꯤꯠꯁꯤ ꯂꯥꯛꯑꯔꯣꯏ ꯍꯥꯏꯅ ꯍꯥꯏꯈꯤꯕ ꯅꯠꯇ꯭ꯔꯥ? ꯈꯨꯟꯗꯥꯔꯝꯕꯅꯤ ꯅꯈꯣꯏ ꯃꯁꯥꯗ ꯑꯔꯥꯟꯕ ꯇꯧꯖꯈꯤꯕꯁꯤꯡꯗꯨꯅ ꯂꯩꯔꯝꯕ ꯃꯐꯝꯗ꯫ ꯃꯌꯦꯛ ꯁꯦꯡꯂꯕꯅꯤ ꯅꯈꯣꯏꯗ ꯑꯩꯈꯣꯏꯅ ꯀꯔꯝꯅ ꯇꯧꯈꯤꯕꯒꯦ ꯍꯥꯏꯕꯗꯨ ꯃꯈꯣꯏꯗ꯫ ꯃꯇꯝꯗꯨ ꯗꯨꯅꯤꯌꯥꯗ ꯃꯌꯦꯛ ꯁꯦꯡꯍꯟꯈꯤꯕꯅꯦꯕ ꯅꯈꯣꯏꯗ꯫ ꯑꯗꯨꯕꯨ ꯅꯈꯣꯏ ꯏꯟꯈꯤꯗꯦꯕ꯫ ꯎꯍꯟꯈ꯭ꯔꯕꯅꯤ ꯑꯩꯈꯣꯏꯅ ꯅꯈꯣꯏꯗ ꯃꯈꯣꯏꯗꯨꯒꯤ ꯈꯨꯗꯝ ꯀꯌꯥ꯫ ꯃꯈꯣꯏꯒꯤ ꯈꯨꯗꯝ ꯀꯌꯥ꯫ ꯑꯇꯣꯞꯄ ꯑꯥꯗꯀꯤ, ꯁꯃꯨꯗꯀꯤ ꯃꯌꯥꯝ ꯑꯩꯈꯣꯏꯗꯁꯨ ꯎꯍꯜꯂꯦꯗꯅ꯫ ꯌꯥꯗ ꯍꯥꯏꯗꯣꯔꯤꯕꯅꯤ꯫ ꯁꯔꯧ ꯇꯧꯈꯤꯕꯅꯤ ꯃꯈꯣꯏꯅ ꯃꯈꯣꯏꯒꯤ ꯁꯔꯧ ꯑꯗꯨꯕꯨ ꯑꯜꯂꯥꯍꯒꯤ ꯈꯨꯗꯨꯝꯗ ꯂꯩꯕꯅꯤ ꯃꯈꯣꯏꯒꯤ ꯁꯔꯧꯗꯨꯒꯤ ꯐꯣꯜꯗꯤ꯫ ꯑꯣꯏꯖꯔꯕꯁꯨ ꯃꯈꯣꯏꯒꯤ ꯁꯔꯧꯗꯨꯅ ꯐꯨꯛꯇꯣꯛꯄ ꯉꯝꯕ ꯆꯤꯡꯖꯥꯎꯁꯤꯡꯕꯨ꯫ ꯆꯤꯡ ꯐꯨꯛꯄ ꯉꯝꯕ ꯁꯔꯧ ꯑꯣꯏꯔꯁꯨ, ꯌꯥꯝꯅ ꯑꯀꯟꯕ ꯁꯔꯧ ꯑꯣꯏꯕ ꯇꯥꯔꯁꯨ, ꯑꯜꯂꯥꯍꯅ ꯑꯗꯨꯝ ꯉꯝꯕꯅꯦꯕ ꯃꯈꯣꯏꯅ ꯇꯧꯔꯤꯕ ꯁꯔꯧ ꯃꯌꯥꯝꯗꯨꯗꯤ꯫ ꯑꯗꯨꯃꯥꯏꯅ ꯇꯧꯈꯤꯅꯦꯕ ꯃꯈꯣꯏꯅ꯫ ꯑꯗꯨꯅ ꯀꯩꯗꯧꯅꯨꯡꯗꯁꯨ ꯈꯟꯒꯅꯨ, ꯑꯜꯂꯥꯍꯅ ꯃꯥꯒꯤ ꯋꯥꯗꯥ ꯉꯥꯛꯄ ꯉꯝꯂꯣꯏ ꯍꯥꯏꯅ ꯃꯥꯒꯤ ꯔꯁꯨꯜꯁꯤꯡꯗ꯫ ꯇꯁꯦꯡꯅꯃꯛ ꯑꯜꯂꯥꯍꯗꯤ ꯄꯥꯡꯒꯜꯕꯅꯤ, ꯂꯃꯟ ꯈꯨꯝꯕꯒꯤ ꯃꯇꯤꯛ ꯂꯩꯕꯅꯤ꯫ ꯅꯨꯃꯤꯠ ꯑꯗꯨꯗ ꯄ꯭ꯔꯤꯊꯤꯕꯤꯁꯤꯕꯨ ꯁꯤꯟꯗꯣꯛꯂꯕꯗ ꯑꯇꯣꯞꯄ ꯄ꯭ꯔꯤꯊꯤꯕꯤ ꯑꯃꯅ, ꯑꯃꯁꯨꯡ ꯑꯁꯃꯥꯟꯁꯤꯡꯁꯨ ꯑꯗꯨꯝꯅ ꯑꯣꯏꯍꯜꯂꯕꯗ꯫ ꯑꯁꯃꯥꯟꯁꯤꯡꯁꯨ ꯁꯤꯟꯗꯣꯛꯀꯅꯦꯕ꯫ ꯍꯥꯟꯅ ꯂꯩꯕ ꯑꯁꯃꯥꯟꯁꯤ ꯅꯠꯇꯕ ꯑꯇꯣꯞ ꯑꯇꯣꯞꯄ ꯑꯁꯃꯥꯟ ꯑꯃ ꯁꯦꯝꯒꯅꯤ꯫ ꯑꯗꯨꯝꯅ ꯑꯣꯏꯍꯜꯂꯕꯗ ꯊꯣꯔꯛꯀꯅꯤ ꯃꯈꯣꯏꯅ ꯑꯜꯂꯥꯍꯒꯤ ꯃꯥꯡꯗ ꯃꯊꯟꯇ ꯉꯥꯏꯕꯗꯨ, ꯊꯤꯡꯉꯝꯗ꯭ꯔꯕꯗꯨ꯫ ꯊꯣꯔꯛꯀꯅꯤ, ꯃꯇꯝꯗꯨ ꯊꯣꯔꯛꯑꯅꯦꯕ꯫ ꯀꯌꯥꯃꯠꯀꯤ ꯗꯤꯁꯥꯅꯤ ꯇꯥꯛꯏꯁꯤ꯫ ꯑꯗꯨꯒ ꯅꯪꯅ ꯎꯒꯅꯤ ꯃꯔꯥꯜ ꯂꯩꯔꯕꯁꯤꯡꯗꯨ ꯅꯨꯃꯤꯠ ꯑꯗꯨꯗ ꯄꯨꯂꯞ ꯄꯨꯟꯁꯤꯟꯕ ꯌꯣꯠꯍꯧ ꯀꯣꯠꯍꯧꯁꯤꯡꯅ꯫ ꯄꯨꯟꯁꯤꯟꯕ꯫ ꯄꯨꯟꯁꯤꯟꯕ꯫ ꯃꯨꯀꯔꯔꯅꯤ꯫ ꯃꯈꯣꯏꯒꯤ ꯐꯤꯖꯣꯜꯁꯤꯡꯗꯨ ꯃꯍꯤ ꯂꯥꯡꯕ ꯑꯜꯀꯇꯔꯥꯅ ꯑꯣꯏꯗꯨꯅ, ꯑꯗꯨꯒ ꯃꯈꯣꯏꯒꯤ ꯁꯧꯗꯣꯛꯂꯕ, ꯀꯣꯔꯤ ꯁꯧꯗꯣꯛꯂꯕ ꯄꯣꯠꯇꯣ ꯑꯗꯨꯃꯥꯏꯅ ꯑꯣꯏꯕ ꯄꯣꯠ, ꯃꯩꯒꯤꯅꯤ ꯑꯗꯨꯁꯨ꯫ ꯑꯗꯨꯒ ꯃꯈꯣꯏꯒꯤ ꯃꯃꯥꯏꯁꯤꯡꯗꯨ ꯑꯁꯥꯕꯗꯨꯅ ꯐꯤꯔꯣꯜ ꯑꯣꯏꯅꯦꯕ ꯃꯈꯣꯏꯒꯤ꯫ وجوههم النار, ꯑꯗꯨꯒ ꯃꯃꯥꯏꯗꯨ ꯂꯣꯏ ꯀꯨꯞꯁꯤꯟꯗꯨꯅ ꯃꯩꯅ꯫ ꯌꯣꯝꯁꯤꯟꯒꯅꯦꯕ꯫ ꯃꯃꯥꯏꯗꯨꯅ ꯃꯩꯅ ꯀꯨꯞꯁꯤꯟꯕ꯫ ꯁꯥꯁꯇꯤ ꯄꯤꯕꯤꯅꯕ ꯑꯜꯂꯥꯍꯅ ꯊꯋꯥꯏ ꯈꯨꯗꯤꯡꯃꯛꯇ ꯃꯥꯅ ꯇꯥꯟꯁꯤꯟꯖꯈꯤꯕ ꯑꯗꯨꯒꯤ, ꯇꯁꯦꯡꯅꯃꯛ ꯑꯜꯂꯥꯍꯗꯤ ꯌꯥꯡꯕꯅꯤ ꯍꯤꯁꯥꯕ ꯇꯧꯕꯗ꯫ ꯃꯁꯤ ꯈꯪꯍꯟꯕ ꯑꯃꯅꯤ ꯃꯤꯑꯣꯏꯕꯗ, ꯃꯈꯣꯏꯕꯨ ꯃꯁꯤꯅ ꯆꯦꯛꯁꯤꯜꯍꯟꯅꯕ꯫ ꯑꯗꯨꯒ ꯁꯤꯗ ꯍꯥꯏꯈ꯭ꯔꯦ ꯑꯩꯈꯣꯏꯁꯦ, ꯁꯨꯔꯥꯁꯤꯗ ꯍꯥꯏꯈꯤꯕꯁꯤ꯫ ꯃꯈꯣꯏꯅ ꯈꯪꯖꯅꯕ ꯃꯗꯨꯗꯤ ꯃꯥꯗꯤ ꯃꯊꯟꯇ ꯉꯥꯏꯕ ꯂꯥꯏꯅꯤ ꯍꯥꯏꯕꯗꯨ꯫ ꯏꯪꯂꯤꯁꯇ ꯁꯤꯒꯤꯁꯤ ꯕꯂꯥꯒ ꯍꯥꯏꯔꯤꯁꯤ꯫ ꯕꯂꯥꯒ ꯑꯁꯤ꯫ ꯁꯤ ꯀꯔꯤꯒꯤꯅꯣ ꯑꯜꯂꯥꯍꯅ ꯍꯥꯏꯔꯤꯕ ꯑꯥꯌꯥꯠꯁꯤꯡꯁꯤ? ꯃꯁꯤ ꯈꯪꯍꯟꯕ ꯑꯃꯅꯤ ꯃꯤꯑꯣꯏꯕꯗ, ꯃꯈꯣꯏꯕꯨ ꯃꯁꯤꯅ ꯆꯦꯛꯁꯤꯜꯍꯟꯅꯕ꯫ ꯑꯗꯨꯒ ꯃꯈꯣꯏꯅ ꯈꯪꯖꯅꯕ ꯃꯗꯨꯗꯤ ꯃꯥꯗꯤ, ꯍꯥꯏꯗꯤ ꯑꯜꯂꯥꯍꯗꯤ ꯃꯊꯟꯇ ꯉꯥꯏꯕ ꯂꯥꯏꯅꯤ ꯍꯥꯏꯕꯗꯨ꯫ ꯑꯗꯨꯒ ꯃꯁꯤꯅ ꯈꯟꯊꯍꯟꯅꯕ ꯕꯨꯙꯤ ꯂꯩꯕꯁꯤꯡꯕꯨ꯫ ꯍꯥꯏꯔꯤꯕ ꯋꯥꯁꯤꯡꯁꯤ꯫ ꯁꯤꯒꯤ ꯑꯥꯌꯥꯠꯁꯤꯡꯁꯤ ꯁꯨꯛꯈꯪ ꯈꯪꯗ꯭ꯔꯗꯤ ꯀꯃꯥꯏꯅ ꯆꯦꯛꯁꯤꯟꯒꯅꯤ, ꯀꯃꯥꯏꯅ ꯈꯟꯊꯅꯤ? ꯁꯤꯒꯤ ꯑꯥꯌꯥꯠꯁꯤꯡꯁꯤ ꯁꯨꯛꯈꯪꯅ ꯈꯪꯗꯕ, ꯑꯗꯨꯒ ꯙꯔꯃꯅꯦꯗꯤ ꯑꯗꯨꯝ ꯆꯠꯄ꯫ ꯑꯗꯨꯅꯅꯤ ꯃꯌꯥꯝ ꯑꯀꯥꯏꯕ ꯋꯥꯀꯥꯏ ꯁꯟꯗꯣꯔꯛꯏꯁꯤ꯫ ꯙꯔꯃ ꯂꯨꯆꯤꯡꯕ ꯁꯥꯕ ꯀꯥꯡꯕꯨꯅ ꯄ꯭ꯔꯤꯊꯤꯕꯤꯊꯛꯇ ꯋꯥꯀꯥꯏ ꯁꯟꯗꯣꯔꯛꯇꯅ ꯃꯤ ꯍꯤꯡꯕ ꯋꯥꯔꯛꯏꯁꯤ ꯃꯈꯣꯏꯅ ꯋꯥꯀꯥꯏ ꯇꯧꯕꯗꯒꯤ, ꯙꯔꯃꯒꯤ ꯃꯤꯡꯗ꯫ ꯁꯤꯒꯤ ꯑꯥꯌꯥꯠꯁꯤ ꯈꯪꯗꯕꯗꯒꯤꯅꯦ꯫ ꯀꯨꯔꯥꯟꯁꯤꯅ ꯁꯨꯡꯆꯪ ꯆꯪꯉꯨꯗꯕ꯫ ꯁꯤꯒꯤ ꯑꯥꯌꯥꯠꯁꯤ ꯈꯪꯅ ꯃꯈꯣꯏꯅ ꯙꯔꯃꯗꯨ ꯄꯥꯏꯔꯝꯃꯗꯤ ꯀꯩꯅꯣ ꯇꯧꯕ꯫ ꯁꯥꯟꯇꯤ ꯑꯣꯏꯒꯗꯕ ꯃꯤꯑꯣꯏꯕꯁꯤꯡꯁꯤ꯫ ꯑꯗꯨ ꯃꯤꯑꯣꯏꯕꯗ ꯍꯦꯟꯅ ꯑꯋꯥꯕ ꯑꯣꯏꯔꯦꯕ ꯃꯈꯣꯏ ꯂꯥꯛꯄꯗꯒꯤ꯫ ꯃꯈꯣꯏ ꯁꯝꯃꯛꯄꯁꯦ ꯍꯦꯟꯅ ꯑꯋꯥꯕ ꯑꯣꯏꯔꯦꯕ ꯃꯤꯁꯤꯡ꯫ ꯃꯈꯣꯏ ꯎꯕꯗ ꯋꯥꯔꯦꯕ꯫ ꯀꯔꯤꯒꯤꯅꯣ? ꯃꯈꯣꯏꯅ ꯑꯥꯌꯥꯠꯁꯦ ꯄꯥꯏꯗꯕ꯫ ꯃꯊꯪꯒꯤ ꯁꯨꯔꯥꯁꯤ ꯈꯔ ꯆꯠꯊꯈꯤꯁꯤꯔꯥ? ꯑꯜ-ꯍꯤꯖꯔ꯫ ꯑꯜ-ꯍꯤꯖꯔꯒꯤ ꯈꯔ ꯆꯠꯊꯁꯤ꯫ أعوذ بالله من الشيطان الرجيم. ألف لام را. تلك آيات الكتاب وقرآن مبين. ربما يود الذين كفروا لو كانوا مسلمين. ꯑꯂꯤꯐ ꯂꯥꯝ ꯔꯥ, ꯃꯈꯣꯏꯁꯤ ꯑꯥꯌꯥꯠꯁꯤꯡꯅꯤ, ꯂꯥꯏꯔꯤꯛ ꯑꯗꯨꯒꯤ ꯑꯃꯗꯤ ꯃꯌꯦꯛ ꯁꯦꯡꯅ ꯊꯤꯊꯕ ꯑꯃꯒꯤ꯫ ꯂꯥꯏꯔꯤꯛ ꯑꯗꯨꯒꯤ ꯀꯔꯝꯕ, ꯑꯗꯨꯒ ꯃꯌꯦꯛ ꯁꯦꯡꯅ ꯊꯤꯊꯕ꯫ ꯍꯥꯏꯗꯤ ꯁꯤꯗ ꯆꯃꯝꯅꯕ ꯆꯤꯡꯅꯕ ꯂꯩꯇ꯭ꯔꯕ, ꯈꯟꯊꯕꯗ ꯑꯄꯥꯕ ꯃꯤꯅ ꯄꯥꯕꯗ, ꯑꯇꯥꯕ ꯃꯤꯅ ꯇꯥꯕꯗꯅꯦ, ꯆꯤꯡꯅꯅꯤꯡꯉꯥꯏ ꯂꯩꯇ꯭ꯔꯕ ꯂꯥꯏꯔꯤꯛ ꯑꯗꯨꯗꯒꯤꯅꯦꯕ, ꯃꯌꯦꯛ ꯁꯦꯡꯉꯕ꯫ ꯑꯣꯏꯕ ꯌꯥꯏ ꯃꯇꯝ ꯑꯃ ꯂꯥꯛꯄ, ꯃꯗꯨꯗ ꯊꯥꯖꯗꯕꯁꯤꯡꯗꯨꯅ ꯅꯤꯡꯖꯔꯛꯄ, ꯑꯣꯏꯔꯝꯂꯕꯗꯤꯀꯣ ꯍꯥꯏꯅ ꯃꯈꯣꯏꯁꯨ ꯃꯨꯁꯂꯤꯝꯁꯤꯡ꯫ ꯏꯃꯥ, ꯏꯃꯥ, ꯑꯩꯈꯣꯏ ꯃꯨꯁꯂꯤꯝ ꯑꯣꯏꯔꯝꯃꯗꯤꯅꯅꯦ꯫ ꯑꯗꯨ ꯁꯤꯗ ꯀꯌꯥꯃꯠ ꯍꯥꯏꯅ ꯍꯥꯏꯗꯦꯕ꯫ ꯑꯗꯨꯅꯗꯤ ꯅꯣꯡꯃꯗꯤ ꯀꯥꯐꯤꯔ ꯑꯣꯏꯅ ꯂꯩꯔꯤꯁꯤꯡꯁꯤ ꯃꯨꯁꯂꯤꯝ ꯑꯣꯏꯕ ꯐꯅꯤꯅ ꯈꯜꯂꯛꯄ ꯃꯇꯝ ꯑꯃꯁꯨ ꯂꯥꯛꯀꯅꯤ꯫ ꯈꯜꯂꯛꯄ ꯃꯇꯝ ꯑꯃ ꯂꯥꯛꯀꯅꯤ꯫ ꯂꯥꯛꯄ ꯍꯧꯔꯦꯗꯅ꯫ ꯃꯇꯝꯗꯨꯗ ꯁꯤꯗ ꯍꯥꯏꯅꯔꯤꯕ, ꯍꯧꯖꯤꯛ ꯗꯨꯅꯤꯌꯥꯗ ꯍꯥꯏꯅꯔꯤꯕ ꯂꯦꯡꯒ꯭ꯋꯦꯖꯁꯦ ꯍꯥꯏꯔꯔꯣꯏꯕ꯫ ꯑꯩ ꯃꯨꯁꯂꯤꯝ ꯑꯣꯏꯔꯝꯃꯗꯤꯅ, ꯑꯩ ꯑꯜꯂꯥꯅ ꯍꯥꯏꯕꯗꯨ ꯏꯜꯂꯝꯃꯗꯤ, ꯑꯩ ꯑꯜꯂꯥꯗ ꯁꯦꯔꯦꯟꯗꯔ ꯇꯧꯖꯔꯝꯃꯗꯤꯅ ꯈꯛ ꯍꯥꯏꯔꯛꯀꯅꯦꯕ꯫ ꯍꯧꯖꯤꯛ ꯑꯩꯈꯣꯏꯅ ꯁꯤꯗ ꯍꯥꯏꯅꯔꯤꯁꯤꯡꯒꯤ ꯃꯇꯨꯡ ꯏꯟꯅꯗꯤ ꯑꯥꯗ ꯀꯔꯤꯅ ꯍꯥꯏꯔꯛꯀꯅꯤ? ꯍꯧꯖꯤꯛꯀꯤ ꯃꯍꯖꯕꯁꯤꯡꯁꯤ ꯃꯇꯨꯡ ꯏꯟꯅꯗꯤ, ꯏꯃꯥ, ꯏꯃꯥ, ꯑꯩ ꯌꯍꯨꯗꯤꯗꯨ ꯍꯣꯡꯖꯤꯟꯖꯔꯝꯃꯗꯤꯅ ꯏꯁꯥꯏꯅ ꯍꯥꯏꯔꯛꯄ꯫ ꯑꯗꯨꯗ ꯏꯁꯥꯏꯅ, ꯌꯍꯨꯗꯤꯅ, "ꯑꯩꯁ, ꯑꯩ ꯏꯁꯥꯏꯗꯨ ꯍꯣꯡꯖꯤꯟꯖꯔꯝꯃꯗꯤ", ꯑꯗꯨꯗ ꯍꯅꯐꯤꯅ, "ꯑꯩ ꯑꯍꯂꯦ ꯍꯗꯤꯁꯇ ꯍꯣꯡꯖꯤꯟꯖꯔꯝꯃꯗꯤ", ꯑꯍꯂꯦ ꯍꯗꯤꯁꯅ, "ꯑꯩ ꯁꯥꯐꯤꯗ ꯍꯣꯡꯖꯤꯟꯖꯔꯝꯃꯗꯤ", ꯑꯦꯅꯅꯦ, ꯃꯈꯣꯏꯒꯤ ꯃꯇꯨꯡ ꯏꯟꯅꯗꯤ ꯍꯥꯏꯐꯝ ꯊꯣꯛꯑꯦꯕ꯫ ꯑꯗꯨꯕꯨ ꯀꯨꯔꯥꯟꯗꯗꯤ, "ꯑꯩ ꯃꯨꯁꯂꯤꯝ ꯑꯣꯏꯖꯔꯝꯃꯗꯤꯅ" ꯍꯥꯏꯔꯛꯀꯅꯤ ꯍꯥꯏꯔꯤ꯫ ꯑꯣꯏꯖꯔꯝꯂꯗꯤ ꯍꯥꯏꯕꯅꯦꯕ ꯁꯝꯅ꯫ ꯊꯥꯗꯣꯛꯇꯨꯅ ꯊꯝꯂꯣ ꯃꯈꯣꯏꯕꯨ, ꯆꯥꯍꯟ ꯊꯛꯍꯟꯗꯨꯅ, ꯅꯨꯡꯉꯥꯏꯊꯣꯛꯍꯟꯗꯨꯅ, ꯑꯗꯨꯒ ꯃꯈꯣꯏꯕꯨ ꯂꯧꯅꯝ ꯇꯧꯍꯟꯗꯨꯅ ꯑꯣꯏꯔꯔꯣꯏꯗꯕ ꯑꯁꯥꯅ ꯃꯈꯣꯏ ꯊꯨꯅ ꯈꯪꯂꯛꯂꯒꯅꯤ꯫ ꯃꯇꯝ ꯄꯤꯌꯨ꯫ ꯑꯗꯣ ꯃꯈꯣꯏ ꯈꯪꯒꯗꯕ ꯀꯨꯏꯗ꯭ꯔꯦ꯫ ꯃꯈꯣꯏ ꯑꯁꯧꯕ ꯌꯥꯜꯂꯕꯅꯤ꯫ ꯃꯈꯣꯏ ꯈꯪꯒꯗꯕ ꯀꯨꯏꯗ꯭ꯔꯦ꯫ ꯔꯁꯨꯜꯗ ꯑꯩꯅ ꯍꯥꯏꯁꯦ꯫ ꯃꯥꯡꯍꯟꯕ ꯂꯩꯇꯦ, ꯃꯥꯡꯍꯟꯕ ꯂꯩꯇꯦ ꯑꯜꯂꯥꯍꯅ ꯁꯍꯔ ꯑꯃꯠꯇ ꯃꯗꯨꯒꯤ ꯏꯊꯣꯛꯈ꯭ꯔꯕ ꯃꯇꯝ ꯑꯃ ꯂꯩꯇꯅ ꯍꯥꯟꯅ ꯈꯪꯂꯕ꯫ ꯖꯥꯇꯤ ꯑꯃ, ꯁꯍꯔ ꯑꯃ ꯃꯥꯡꯕ, ꯃꯥꯡ ꯇꯥꯛꯄ, ꯅꯠꯇ꯭ꯔꯒ ꯏꯀꯥꯏ ꯊꯛꯄ ꯍꯥꯏꯕꯁꯦ, ꯁꯤꯒꯤ ꯃꯇꯝ ꯑꯃ ꯂꯩꯌꯦꯕ꯫ ꯑꯗꯨ ꯃꯇꯝꯗꯣ ꯑꯜꯂꯥꯍꯅ ꯏꯗꯅ ꯊꯝꯈ꯭ꯔꯦꯕ꯫ ꯑꯗꯨꯒꯤ ꯃꯃꯥꯡꯗ ꯆꯥꯎꯈꯠꯄ ꯆꯥꯎꯈꯠꯄꯁꯨ ꯂꯥꯛꯑꯣꯏ꯫ ꯃꯗꯨ ꯍꯦꯛ ꯌꯧꯕꯗꯗꯤ ꯆꯥꯎꯊꯕꯗꯨ ꯑꯗꯨꯝ ꯂꯥꯛꯀꯅꯤ꯫ ꯏꯊꯣꯛꯈ꯭ꯔꯦ꯫ ꯀꯔꯝ ꯍꯥꯏꯅ ꯏꯊꯣꯛꯄꯗꯤ ꯑꯩꯈꯣꯏꯗ ꯑꯥꯌꯥꯠ ꯃꯌꯥꯝ ꯑꯃ ꯃꯃꯥꯡꯗꯁꯨ ꯍꯥꯏꯈ꯭ꯔꯦ, ꯀꯣꯟꯅꯁꯨ ꯍꯥꯏꯔꯛꯈꯤꯅꯤ꯫ ꯔꯁꯨꯜꯁꯤꯡꯗꯨꯅ ꯍꯥꯏꯕ ꯀꯥꯟꯗ ꯐꯣꯡꯅ ꯏꯟꯀꯥꯔ ꯇꯧꯔꯛꯑꯕ, ꯃꯦꯁꯦꯖꯁꯤ ꯌꯧꯔꯛꯄ ꯀꯥꯟꯗ, ꯌꯥꯗ꯭ꯔꯦꯅ ꯏꯟꯀꯥꯔ ꯇꯧꯔꯛꯄ, ꯃꯨꯛꯑ ꯀꯥꯟꯗꯅꯦꯕ ꯑꯜꯂꯥꯍꯅ ꯑꯗꯨ ꯅꯠꯇ꯭ꯔꯣ ꯍꯥꯏꯈ꯭ꯔꯤꯗꯣ? ꯑꯖꯥꯕ ꯊꯥꯗꯅ ꯃꯥꯡꯍꯜꯂꯤ, ꯃꯨꯠꯍꯜꯂꯤꯁꯤ꯫ ꯃꯥꯡ ꯊꯥꯒꯠꯂꯣꯏ ꯖꯥꯇꯤ ꯑꯃꯠꯇꯅ ꯃꯁꯤꯒꯤ ꯀꯛꯈꯤꯕ ꯃꯇꯝꯗꯒꯤ ꯅꯠꯇ꯭ꯔꯒ ꯃꯈꯣꯏꯅ ꯃꯗꯨꯒꯤ ꯃꯈꯥ ꯆꯣꯟꯊꯔꯣꯏ꯫ ꯍꯧꯖꯤꯛ ꯏꯈ꯭ꯔꯤꯕ ꯍꯥꯏꯈ꯭ꯔꯤꯕ ꯃꯇꯝꯗꯨ꯫ ꯃꯈꯣꯏꯅ ꯍꯥꯏ, "ꯑꯣ, ꯅꯉꯣꯟꯗ ꯄꯥꯎꯖꯦꯜ ꯊꯥꯗꯔꯛꯏ ꯍꯥꯏꯔꯤꯕ ꯅꯪ, ꯇꯁꯦꯡꯅꯃꯛ ꯅꯪ ꯂꯥꯏ ꯇꯣꯡꯂꯕꯅꯤ꯫" ꯏꯁ, ꯅꯉꯣꯟꯗ ꯑꯥꯌꯥꯠ ꯑꯜꯂꯥꯍꯒꯤ ꯌꯧꯔꯛꯑꯕ? ꯅꯪꯅ ꯁꯤꯒꯤ ꯑꯥꯌꯥꯠꯁꯤ ꯃꯨꯟꯅ ꯈꯪꯉꯛꯑꯕ? ꯅꯪ ꯂꯥꯏ ꯇꯣꯡꯉꯦꯅꯦ꯫ ꯀꯔꯤꯒꯤ ꯄꯨꯔꯛꯇ꯭ꯔꯤꯕꯅꯣ? ꯀꯔꯤꯒꯤ ꯄꯨꯔꯛꯇ꯭ꯔꯤꯕꯅꯣ ꯅꯪꯅ ꯑꯩꯈꯣꯏꯗ ꯐꯔꯤꯁꯇꯥꯁꯤꯡ, ꯅꯪꯅ ꯑꯣꯏꯔꯕꯗꯤ ꯑꯆꯨꯝꯕ ꯉꯥꯡꯕꯁꯤꯡꯒꯤ ꯃꯅꯨꯡꯗꯒꯤ? ꯁꯤ ꯍꯧꯖꯤꯛꯁꯨ ꯍꯥꯏꯔꯤꯃꯤ, ꯀꯌꯥꯃꯠ ꯐꯥꯎ ꯍꯥꯏꯗꯣꯔꯤꯃꯤ꯫ ꯀꯔꯤꯒꯤꯅꯣꯕ ꯅꯪꯅ ꯑꯆꯧꯕ ꯃꯤ ꯑꯃ ꯑꯣꯏꯔꯒ ꯅꯪꯅ ꯍꯦꯛꯇ ꯑꯉꯛꯄ ꯈꯨꯗꯝ ꯈꯔ ꯎꯠꯇ꯭ꯔꯤꯕ, ꯐꯔꯤꯁꯇꯥ ꯄꯨꯔꯛꯇ꯭ꯔꯤꯁꯤ? ꯔꯁꯨꯜꯗꯁꯨ ꯍꯥꯏꯈ꯭ꯔꯤꯕ ꯅꯠꯇ꯭ꯔꯣ? ꯍꯧꯖꯤꯛꯁꯨ ꯑꯗꯨꯝꯕ ꯃꯤ ꯑꯣꯏꯒꯗꯕ, ꯑꯉꯛꯄ ꯃꯌꯥꯝ ꯎꯠꯀꯗꯕ꯫ ꯊꯥꯗꯔꯛꯄ ꯇꯧꯗꯦ ꯑꯜꯂꯥꯍꯅ ꯐꯔꯤꯁꯇꯥꯁꯤꯡꯕꯨ ꯑꯆꯨꯝꯕ ꯃꯔꯝ ꯑꯃꯒꯤ ꯅꯠꯇꯅ ꯑꯣꯏꯔꯔꯣꯏ ꯃꯇꯝꯗꯨꯗꯗꯤ ꯃꯈꯣꯏꯕꯨ ꯃꯈꯥ ꯇꯥꯅ ꯉꯥꯏꯕꯤꯕ ꯍꯥꯏꯕꯗꯨ꯫ ꯐꯩꯁꯂꯥ ꯇꯧꯒꯗꯕ, ꯑꯖꯥꯕ ꯄꯤꯒꯗꯕ꯫ ꯐꯔꯤꯁꯇꯥ ꯂꯥꯛꯏꯁꯦ ꯑꯆꯨꯝꯕ ꯃꯔꯝ ꯑꯃꯒꯤ ꯂꯥꯛꯄ ꯑꯝꯇ ꯂꯥꯛꯑꯣꯏ꯫ ꯐꯔꯤꯁꯇꯥꯁꯦ ꯃꯔꯝ ꯑꯃ ꯂꯩꯔꯕ, ꯑꯜꯂꯥꯍ ꯊꯥꯔꯛꯄꯒꯤ ꯑꯖꯥꯕ ꯄꯤꯔꯣ ꯃꯈꯣꯏ ꯑꯁꯤ꯫ ꯑꯆꯨꯝꯕ ꯑꯃ ꯂꯩꯔꯕ꯫ ꯑꯗꯨꯅꯤ ꯍꯛ ꯍꯥꯏꯔꯤꯁꯤ꯫ ꯑꯗꯨꯕꯨ ꯍꯛ ꯑꯃ ꯂꯥꯛꯑ ꯃꯇꯝꯗ ꯊꯥꯔꯛꯄꯅꯦꯕ꯫ ꯑꯗꯨꯒꯤ ꯃꯇꯝꯗ ꯂꯥꯛꯄ ꯉꯥꯏꯒꯗ꯭ꯔꯥ ꯍꯥꯏꯕꯅꯦ ꯍꯣꯏ꯫ ꯃꯇꯝꯗꯨꯗ ꯃꯈꯥ ꯇꯥꯅ ꯉꯥꯏꯕꯤꯕ ꯍꯥꯏꯕꯗꯨ ꯂꯩꯔꯣꯏꯕ꯫ ꯇꯁꯦꯡꯅꯃꯛ, ꯉꯥꯏꯕꯤꯈꯤꯗ꯭ꯔꯦꯕ꯫ ꯇꯁꯦꯡꯅꯃꯛ ꯑꯜꯂꯥꯍꯅꯅꯤ ꯄꯥꯎꯖꯦꯜꯁꯤ ꯊꯥꯗꯕꯤꯔꯛꯂꯤꯕꯁꯤ, ꯑꯗꯨꯒ ꯇꯁꯦꯡꯅꯃꯛ ꯑꯜꯂꯥꯍꯅ ꯑꯣꯏꯕꯤꯒꯅꯤ ꯃꯁꯤꯕꯨ ꯁꯦꯟꯅꯕꯗꯨꯁꯨ꯫ ꯁꯤꯅꯤ ꯀꯨꯔꯥꯟ ꯁꯦꯟꯅꯅꯤ ꯍꯥꯏꯕ ꯑꯥꯌꯠ꯫ ꯁꯤꯁꯤꯅꯤ꯫ ꯀꯨꯔꯥꯟꯁꯤ ꯀꯌꯥꯃ ꯃꯥꯡꯉꯣ ꯍꯥꯏꯔꯗꯤ꯫ ꯑꯗꯨ ꯃꯆꯥꯡꯗ ꯊꯝꯖꯤꯜꯂꯒ ꯇꯝꯕꯤꯒꯅꯤ ꯍꯥꯏꯕꯁꯨ ꯑꯜꯂꯥꯍꯅ ꯌꯥꯎꯈ꯭ꯔꯦꯗꯅ꯫ ꯑꯗꯨ ꯗꯦꯀꯣꯔꯦꯁꯟꯒ ꯇꯧꯔꯒ ꯀꯨꯔꯥꯟꯗꯨ ꯂꯦꯡꯉꯒ ꯊꯝꯖꯤꯜꯂꯒ ꯊꯝꯖꯤꯟꯕꯗꯨ ꯅꯠꯇꯦ ꯁꯦꯟꯅꯅꯤ ꯍꯥꯏꯔꯤꯁꯤ꯫ ꯀꯨꯔꯥꯟꯁꯤ ꯃꯥꯡꯉꯣꯏ ꯍꯥꯏꯕꯅꯤ꯫ ꯀꯌꯥꯃꯠ ꯐꯥꯎ ꯅꯠꯇ꯭ꯔꯣ ꯇꯕ꯭ꯂꯤꯛ ꯇꯧꯗꯣꯏꯁꯦ? ꯏꯁꯂꯥꯝ ꯁꯟꯗꯣꯛꯅꯕꯒꯤ ꯋꯥꯁꯤ ꯀꯨꯔꯥꯟꯁꯤꯅ ꯁꯟꯗꯣꯛꯀꯗꯣꯏ ꯅꯠꯇ꯭ꯔꯣ? ꯀꯨꯔꯥꯟꯁꯤ ꯃꯥꯡꯉꯣꯏ꯫ ꯀꯨꯔꯥꯟꯁꯤ ꯃꯥꯡꯉꯣꯏ꯫ ꯑꯩꯒꯤ ꯗꯥꯏꯅꯦꯕ ꯀꯨꯔꯥꯟ ꯃꯥꯡꯍꯜꯂꯣꯏ꯫ ꯁꯤ ꯇꯝꯕꯤꯕ, ꯇꯥꯛꯄ, ꯏꯃꯥꯟ ꯍꯥꯞꯄꯤꯕ ꯈꯣꯠꯄ ꯂꯣꯏꯅ ꯍꯤꯗꯥꯌꯠ ꯄꯤꯕꯤꯕꯁꯦ ꯑꯜꯂꯥꯍꯒꯤ ꯗ꯭ꯌꯨꯇꯤ, ꯑꯜꯂꯥꯍꯅꯅꯦ꯫ ꯖꯤꯀ꯭ꯔ ꯍꯥꯏꯁꯤ ꯀꯨꯔꯥꯟꯕꯨꯅꯤ꯫ ꯑꯗꯨꯏꯗꯨꯅꯤ ꯁꯦꯟꯅꯕꯁꯦ꯫ ꯅꯤꯡꯁꯤꯡꯕ ꯋꯥꯅꯤꯗꯅ ꯍꯥꯏꯁꯦ, ꯑꯥꯗ ꯑꯣꯏꯒꯗꯕ ꯋꯥ ꯃꯈꯩꯗꯨ ꯅꯤꯡꯁꯤꯡꯉꯤꯕꯅꯦꯕ ꯑꯜꯂꯥꯍꯅ꯫ ꯁꯣꯏꯗꯅꯃꯛ ꯑꯩꯈꯣꯏꯅ ꯊꯥꯈ꯭ꯔꯕꯅꯤ, ꯑꯜꯂꯥꯍꯅ ꯊꯥꯈ꯭ꯔꯕꯅꯤ ꯔꯁꯨꯜꯁꯤꯡ ꯅꯪꯒꯤ ꯃꯥꯡꯗ ꯊꯥꯏꯅꯒꯤ ꯀꯥꯡꯂꯨꯞꯁꯤꯡꯗ꯫ ꯍꯥꯟꯅꯁꯨ ꯊꯥꯈ꯭ꯔꯦꯗꯅ꯫ ꯑꯗꯨꯕꯨ ꯂꯥꯛꯈꯤꯕ ꯂꯩꯇꯦ ꯃꯈꯣꯏꯗ ꯔꯁꯨꯜ ꯑꯃꯠꯇ ꯃꯈꯣꯏꯅ ꯃꯥꯕꯨ ꯀꯔꯦꯝ ꯀꯊꯥꯏꯅꯈꯤꯗꯕ꯫ ꯍꯦꯛ ꯑꯜꯂꯥꯍꯒꯤ ꯑꯥꯌꯥꯠꯁꯤ ꯍꯥꯏꯕ ꯂꯥꯛꯄ ꯃꯤ ꯔꯁꯨꯜꯗꯣ, ꯄꯥꯎꯕꯨꯕꯗꯣ, ꯑꯗꯨꯗ ꯀꯔꯦꯝꯅꯈꯤꯗꯕ, ꯅꯣꯛꯅꯈꯤꯗꯕ ꯂꯩꯇꯦ꯫ ꯁꯤ ꯀꯌꯥꯃꯠ ꯐꯥꯎ ꯑꯗꯨꯝ ꯊꯣꯛꯑꯗꯕꯅꯤ꯫ ꯑꯁꯨꯝꯅ ꯑꯩꯈꯣꯏꯅ ꯆꯪꯍꯟꯕꯅꯤ ꯃꯗꯨ ꯊꯃꯣꯏꯁꯤꯡꯗ ꯃꯔꯥꯜ ꯂꯩꯕꯁꯤꯡꯒꯤ꯫ ꯀꯔꯦꯝꯅꯔꯛꯏꯕ ꯃꯤ, ꯑꯜꯂꯥꯍꯒꯤ ꯑꯥꯌꯥꯠꯇ ꯀꯔꯦꯝꯅꯔꯛꯏꯕ, ꯇꯧꯔꯛꯏꯕ, ꯅꯣꯛꯅꯔꯛꯏ ꯃꯤꯗꯣ, ꯑꯗꯨ ꯃꯥꯏ ꯊꯃꯣꯏꯗ ꯆꯪꯍꯜꯂꯤꯗꯣ ꯃꯔꯥꯜ ꯂꯩꯕ ꯃꯤꯅꯦ ꯃꯗꯣ꯫ ꯑꯜꯂꯥꯍꯅꯅꯦꯕ, ꯊꯥꯖꯔꯔꯣꯏ ꯃꯈꯣꯏꯅ ꯃꯁꯤꯗ, ꯄꯥꯎꯖꯦꯜꯁꯤꯗ꯫ ꯑꯣꯏꯔꯛꯈ꯭ꯔꯕꯅꯤ ꯃꯁꯤ ꯍꯩꯅꯕꯤ ꯑꯃ ꯊꯥꯏꯅꯗꯒꯤ꯫ ꯍꯥꯟꯅꯗꯩ ꯆꯠꯅꯕꯤꯅꯦꯕ ꯁꯤ, ꯅꯣꯛꯅꯕꯁꯤ ꯀꯨꯔꯥꯟꯁꯤꯗ꯫ ꯏꯁ, ꯀꯨꯔꯥꯟ ꯇꯧꯔꯤꯌꯦ, ꯃꯈꯣꯏ ꯀꯨꯔꯥꯟ ꯄꯥꯔꯤꯌꯦ, ꯀꯨꯔꯥꯟꯒꯤ ꯑꯥꯌꯥꯠꯅꯦ ꯃꯥꯅ ꯍꯥꯏꯔꯤꯁꯦ꯫ ꯀꯤꯒꯗꯕꯗꯨꯅ꯫ ꯑꯃ ꯂꯩꯔꯕꯅꯦꯕ ꯁꯤ꯫ ꯁꯨꯟꯅꯠ ꯑꯣꯏꯅ ꯀꯥꯅꯨꯟ ꯑꯃ ꯑꯣꯏꯅ ꯂꯩꯔꯕꯅꯦꯕ ꯍꯥꯟꯅꯗꯒꯤ꯫ ꯁꯨꯃꯥꯏꯅ ꯇꯧꯔꯤ, ꯁꯨꯝ ꯇꯧꯅꯤ ꯈꯪꯈ꯭ꯔꯕꯅꯦꯕ꯫ ꯍꯥꯡꯗꯣꯛꯄꯤꯔꯝꯗꯨꯅ ꯑꯩꯈꯣꯏꯅ ꯃꯈꯣꯏꯗ ꯊꯣꯡ ꯑꯃ ꯑꯁꯃꯥꯟꯗ, ꯑꯗꯨꯒ ꯃꯈꯣꯏꯅ ꯆꯠꯊꯔꯝꯂꯕꯁꯨ ꯃꯗꯨꯒꯤ ꯃꯅꯨꯡꯗ ꯑꯗꯨꯝ ꯀꯥꯈꯠꯄ꯫ ꯑꯗꯨ ꯑꯣꯏꯔꯁꯨ ꯁꯣꯏꯗꯅ ꯍꯥꯏꯔꯝꯒꯅꯤ ꯃꯈꯣꯏꯅ, ꯊꯛꯍꯟꯈ꯭ꯔꯦ ꯑꯩꯈꯣꯏꯒꯤ ꯃꯤꯠꯁꯤꯡꯁꯤ, ꯅꯠꯇꯦ, ꯑꯩꯈꯣꯏꯁꯤ ꯃꯤꯇ꯭ꯔꯪꯅ꯫ ꯑꯁꯃꯥꯟꯒꯤ ꯊꯣꯡ ꯍꯥꯡꯗꯣꯛꯇꯨꯅ ꯐꯔꯤꯁꯇꯥ ꯃꯌꯥꯝ ꯑꯃ ꯎꯗꯅ ꯃꯈꯣꯏ ꯀꯩꯔꯥꯛ ꯑꯃ ꯄꯤꯔꯒ ꯀꯩꯔꯥꯛꯇꯨ ꯀꯥꯈꯠꯂꯒ ꯑꯁꯃꯥꯟꯒꯤꯗ ꯃꯊꯛꯇ ꯂꯩꯔꯤꯕ ꯐꯔꯤꯁꯇꯥ ꯃꯌꯥꯝꯁꯤ ꯎꯔꯕ, ꯑꯗꯨ ꯑꯣꯏꯔ ꯐꯥꯎꯗ ꯃꯣꯏ ꯊꯥꯖꯩ꯫ ꯑꯩꯈꯣꯏꯁꯤ ꯃꯤꯇ꯭ꯔꯪꯅ ꯁꯨꯝꯖꯤꯟꯈ꯭ꯔꯃꯦꯅ ꯍꯥꯏꯅꯦꯕ ꯑꯗꯨꯗ꯫ ꯍꯥꯏꯅꯦꯕ꯫ ꯐꯔꯤꯁꯇꯥꯅ ꯄꯥꯎ ꯄꯨꯔꯛꯄꯁꯤ ꯗꯥꯏꯔꯦꯛ ꯎꯔ ꯐꯥꯎꯗꯁꯨ ꯃꯣꯏ ꯊꯥꯖꯔꯣꯏ꯫ ꯑꯗꯨꯗꯤ ꯁꯤꯗꯒꯤ ꯑꯌꯥꯁꯤꯗ ꯈꯟꯊꯕꯗ ꯃꯌꯥꯝ ꯐꯪꯉꯦ ꯂꯧꯁꯤꯡ꯫ ꯃꯤ ꯑꯃꯅ, ꯀꯅꯥꯒꯨꯝꯕ ꯃꯤ ꯑꯃꯅ, ꯔꯁꯨꯜꯅ, ꯄꯩꯒꯝꯕꯔꯅꯁꯨ ꯃꯤꯁꯤ ꯅꯝꯐꯨꯗ ꯅꯠꯇ꯭ꯔꯒꯅ ꯃꯉꯣꯟꯗ ꯂꯥꯈ ꯑꯃ ꯀꯨꯔꯥꯟꯒꯤ ꯑꯌꯥ ꯊꯤꯊꯔꯁꯨ ꯏꯟꯀꯥꯔ ꯌꯥꯗꯕ ꯃꯤꯗꯨ ꯌꯥꯔꯣꯏ꯫ ꯃꯥꯏ ꯊꯃꯣꯏ ꯍꯣꯡꯗꯣꯛꯇꯣꯏ꯫ ꯃꯥꯏ ꯊꯃꯣꯏ ꯃꯁꯥꯅ ꯄꯥꯝꯗ꯭ꯔꯦ꯫ ꯊꯝꯕꯤꯕꯅꯤ꯫ ꯃꯁꯥꯅ ꯄꯥꯝꯕꯁꯨ ꯉꯝꯃꯣꯏꯕ꯫ ꯑꯜꯂꯥꯍꯅ ꯑꯄꯥꯝꯕ ꯑꯃ ꯍꯦꯛ ꯄꯤꯔꯛꯇꯣꯏꯕ꯫ ꯃꯥꯅ ꯊꯕꯛ ꯐꯕꯗꯒꯤ꯫ ꯌꯥꯔꯣꯏ꯫ ꯊꯕꯛ ꯐꯠꯇ꯭ꯔꯗꯤ ꯄꯤꯔꯣꯏ꯫ ꯊꯝꯕꯤꯕꯅꯤ ꯑꯩꯈꯣꯏꯅ ꯑꯁꯃꯥꯟꯗ ꯑꯆꯧꯕ ꯊꯋꯥꯟꯃꯤꯆꯥꯛꯁꯤꯡ, ꯁꯪꯒꯨꯁꯤꯡ, ꯑꯗꯨꯒ ꯐꯖꯍꯟꯕꯤꯕꯅꯤ ꯃꯗꯨꯕꯨ ꯑꯌꯦꯡꯕꯁꯤꯡꯗ꯫ ꯉꯥꯛ ꯁꯦꯟꯗꯨꯅ ꯊꯝꯕꯤꯕꯅꯤ ꯑꯩꯈꯣꯏꯅ ꯃꯗꯨꯕꯨ ꯏꯟꯊꯣꯛꯈ꯭ꯔꯕ ꯁꯩꯇꯥꯟ ꯈꯨꯗꯤꯡꯃꯛꯇ꯫ ꯑꯁꯃꯥꯟꯗꯨ꯫ ꯀꯅꯥꯒꯨꯝꯕꯅ ꯍꯨꯔꯥꯟꯗꯨꯅ ꯇꯥꯈꯤꯕꯗꯨ ꯅꯠꯇꯅ, ꯑꯗꯨꯕꯨ ꯃꯥꯕꯨ ꯇꯥꯟꯅꯕꯅꯤ꯫ ꯇꯥꯈꯤꯕ ꯇꯥꯔꯁꯨ꯫ ꯃꯥꯕꯨ ꯇꯥꯟꯅꯕꯅꯤ ꯃꯌꯦꯛ ꯁꯦꯡꯂꯕ ꯑꯆꯥꯛꯄ ꯃꯩꯔꯤꯅ꯫ ꯑꯗꯨꯅꯤ꯫ ꯑꯗꯨꯒ ꯄ꯭ꯔꯤꯊꯤꯕꯤꯗꯨ ꯑꯩꯈꯣꯏꯅ ꯄꯥꯛꯊꯣꯛꯍꯟꯕꯤꯕꯅꯤ ꯃꯗꯨꯕꯨ, ꯑꯗꯨꯒ ꯈꯤꯟꯕꯤꯕꯅꯤ ꯃꯗꯨꯗ ꯆꯦꯠꯅ ꯂꯦꯞꯍꯟꯕꯤꯔꯕ ꯆꯤꯡꯖꯥꯎꯁꯤꯡ, ꯑꯗꯨꯒ ꯍꯧꯍꯟꯕꯤꯕꯅꯤ ꯃꯗꯨꯗ ꯄꯣꯠ ꯈꯨꯗꯤꯡꯃꯛ ꯆꯥꯡ ꯆꯨꯝꯅ꯫ ꯁꯤꯒꯤ ꯑꯌꯥꯁꯤꯡꯁꯤ ꯇꯣꯏꯅ ꯇꯣꯏꯅ ꯌꯥꯎꯕ ꯑꯌꯥ ꯅꯠꯇ꯭ꯔꯣ ꯁꯤ? ꯁꯤ ꯑꯆꯧꯕ ꯗꯂꯤꯜ ꯑꯃꯅꯦꯕ, ꯑꯜꯂꯥꯍꯅ ꯊꯥꯔꯛꯏꯕꯅꯤ ꯀꯨꯔꯥꯟꯁꯤ, ꯑꯜꯂꯥꯍꯅ ꯍꯥꯏꯕ ꯏꯜꯂꯨ ꯍꯥꯏꯕꯗꯨꯒꯤ꯫ ꯑꯗꯨꯒ ꯊꯝꯕꯤꯕꯅꯤ ꯑꯩꯈꯣꯏꯅ ꯅꯈꯣꯏꯒꯤꯗꯃꯛ ꯃꯗꯨꯗ ꯍꯤꯡꯅꯕꯒꯤ ꯄꯥꯝꯕꯩꯁꯤꯡ ꯑꯃꯗꯤ ꯃꯈꯣꯏꯗꯨꯒꯤꯁꯨ ꯅꯈꯣꯏꯅ ꯑꯣꯏꯗꯕ ꯃꯈꯣꯏꯒꯤ ꯃꯆꯤꯟꯖꯥꯛ ꯍꯨꯟꯕꯁꯤꯡ꯫ ꯅꯈꯣꯏ ꯅꯠꯇꯕ, ꯅꯈꯣꯏꯅ ꯀꯔꯤꯝꯇ ꯉꯝꯃꯣꯏꯗꯕ ꯖꯤꯕ ꯀꯌꯥꯒꯤꯁꯨ ꯃꯆꯤꯟꯖꯥꯛ ꯍꯨꯟꯕꯤꯕꯅꯤ꯫ من لستم له برازقين꯫ ꯅꯈꯣꯏꯅ, ꯅꯈꯣꯏꯒꯤ ꯅꯇꯤꯛ ꯅꯠꯇꯦꯕ꯫ ꯃꯈꯣꯏꯗ ꯆꯤꯟꯖꯥꯛ ꯍꯨꯟꯕ, ꯑꯗꯨꯝꯕ ꯖꯤꯕ ꯀꯌꯥꯒꯤꯁꯨ ꯑꯩꯅ ꯆꯤꯟꯖꯥꯛ ꯍꯨꯟꯕꯤ꯫ ꯂꯩꯇꯦ꯫ ꯑꯗꯨ ꯃꯌꯥꯝ ꯂꯩꯇ꯭ꯔꯣ? ꯖꯤꯕ, ꯄ꯭ꯔꯤꯊꯤꯕꯤꯒꯤ ꯃꯅꯨꯡꯗ꯫ ꯃꯌꯥꯝ ꯂꯩ꯫ ꯑꯁꯃꯥꯟ ꯐꯥꯎ ꯃꯅꯨꯡꯁꯤꯗ꯫ ꯃꯌꯥꯝ ꯂꯩꯔꯤ꯫ ꯑꯗꯒꯤ ꯑꯁꯃꯥꯟ ꯃꯊꯛꯇꯁꯨ ꯑꯃꯨꯛ꯫ ꯑꯁꯃꯥꯟ ꯃꯊꯛꯇꯁꯨ ꯂꯩꯔꯤꯅꯤ꯫ ꯂꯩꯇꯦ ꯄꯣꯠ ꯑꯃꯠꯇ ꯃꯗꯨꯒꯤ ꯄꯨꯀꯩ ꯑꯩꯈꯣꯏꯒꯤ ꯅꯥꯛꯇ ꯂꯩꯇꯕ꯫ ꯑꯗꯨꯒ ꯆꯥꯅꯕ ꯍꯤꯡꯅꯕ ꯄꯥꯝꯕꯩꯁꯦ ꯋꯥꯠꯍꯟꯗꯅ ꯑꯩꯈꯣꯏ ꯅꯥꯛꯇ ꯂꯩꯌꯦꯕ ꯂꯣꯏꯅ꯫ ꯑꯩꯈꯣꯏꯅ ꯊꯥꯗꯔꯛꯄꯁꯨ ꯇꯧꯗꯦ ꯃꯗꯨꯕꯨ ꯑꯈꯪꯕ ꯆꯥꯡ ꯑꯃꯗ ꯅꯠꯇꯅ꯫ ꯆꯥꯡꯗꯅꯦꯕ꯫ ꯊꯥꯗꯔꯛꯄ ꯆꯥꯡꯗ ꯑꯩꯅ ꯊꯥꯗꯔꯛꯄꯁꯨ ꯌꯥꯝ ꯊꯥꯗꯔꯛꯀꯅꯤ ꯍꯥꯏꯕ ꯑꯩ ꯆꯥꯡ ꯑꯃ ꯂꯩꯕꯗꯣ, ꯇꯝꯕꯤꯕꯗ ꯑꯩꯅ ꯁꯤꯟꯕꯗꯣ, ꯑꯗꯨꯒꯤ ꯃꯇꯨꯡ ꯏꯟꯅ ꯊꯥꯗꯔꯛꯑꯦ꯫ ꯊꯥꯗꯔꯛꯏꯅꯦꯕ ꯑꯩꯅ꯫ ꯑꯗꯨꯒ ꯑꯩꯈꯣꯏꯅ ꯍꯥꯟꯅꯒ ꯑꯃ ꯐꯥꯎꯕ ꯃꯥꯟꯅꯔꯤꯕꯁꯤ ꯍꯧꯖꯤꯛꯅ ꯍꯦꯜꯂꯛꯑꯦꯗꯅ꯫ ꯍꯦꯜꯂꯛꯏ꯫ ꯁꯪꯉꯝ 4-5 ꯂꯩꯕꯗ ꯐꯥꯎꯕ ꯋꯥꯠꯂꯝꯃꯤ ꯅꯠꯇ꯭ꯔꯣ? ꯋꯥꯠꯂꯝꯃꯤꯗ, ꯇꯪꯈꯥꯏ ꯑꯃ ꯆꯥꯔꯝꯃꯤ꯫ ꯆꯍꯤ ꯑꯃ ꯀꯣꯟꯅꯔꯝꯗꯦꯕ꯫ ꯁꯪꯉꯝ ꯑꯃ ꯄꯥꯏꯕꯤ ꯍꯧꯖꯤꯛꯇꯤ ꯁꯪꯉꯝ ꯑꯃ ꯑꯣꯟꯕꯗ ꯃꯤ ꯑꯃꯒꯤ ꯆꯍꯤ ꯑꯃ ꯀꯣꯟꯅꯔꯦ꯫ ꯀꯣꯟꯅꯩꯌꯦꯕ꯫ ꯑꯗꯨꯒ ꯊꯥꯏ ꯑꯩꯈꯣꯏꯅ ꯍꯥꯔ ꯄꯨꯕ ꯅꯨꯡꯁꯤꯠ, ꯑꯗꯨꯗꯒꯤ ꯊꯥꯗꯩ ꯑꯩꯈꯣꯏꯅ ꯑꯇꯤꯌꯥꯗꯒꯤ ꯏꯁꯤꯡ, ꯑꯗꯨꯒ ꯄꯤꯊꯛꯏ ꯅꯈꯣꯏꯗ ꯃꯗꯨ꯫ ꯍꯩ ꯔꯥ ꯄꯥꯎꯂꯥ ꯐꯥꯟꯗ ꯌꯦꯡꯉꯁꯨ ꯑꯩꯈꯣꯏꯅ ꯈꯪꯗꯕ ꯃꯤ ꯍꯧꯖꯤꯛ ꯃꯌꯥꯝ ꯂꯩꯈ꯭ꯔꯦ꯫ ꯍꯧꯖꯤꯛ ꯍꯥꯟꯅꯒ ꯖꯃꯤꯟꯒ ꯁꯨꯃꯥꯏꯅ ꯐꯪꯍꯧꯗ꯭ꯔꯦ ꯄꯣꯠꯊꯣꯛꯁꯤ꯫ ꯅꯈꯣꯏ ꯑꯀꯜꯗꯨ ꯄꯤꯔ ꯄꯤꯔꯒ ꯇꯧꯔꯛꯏ ꯅꯠꯇ꯭ꯔꯣ ꯁꯤ? ꯃꯥꯅꯦ꯫ ꯁꯤꯕꯨꯅꯤ ꯃꯥꯅ ꯑꯩꯈꯣꯏꯒꯤ ꯅꯥꯛꯇ ꯂꯣꯏꯅ ꯈꯖꯥꯅ ꯂꯩꯌꯦꯅ ꯍꯥꯏꯁꯦ ꯑꯜꯂꯥꯍꯅ ꯍꯥꯏꯁꯦ꯫ ꯑꯗꯨꯒ ꯊꯥꯏ ꯑꯩꯈꯣꯏꯅ ꯍꯥꯔ ꯄꯨꯕ ꯅꯨꯡꯁꯤꯠ, ꯑꯗꯨꯗꯒꯤ ꯊꯥꯗꯩ ꯑꯩꯈꯣꯏꯅ ꯑꯇꯤꯌꯥꯗꯒꯤ ꯏꯁꯤꯡ, ꯑꯗꯨꯒ ꯄꯤꯊꯛꯏ ꯅꯈꯣꯏꯗ ꯃꯗꯨ꯫ ꯅꯈꯣꯏ ꯅꯠꯇꯦ ꯃꯗꯨꯒꯤ ꯄꯨꯀꯩ ꯄꯥꯟꯅꯕꯁꯤꯡꯗꯨ꯫ ꯁꯦ ꯂꯣꯏꯅ ꯑꯜꯂꯥꯍꯅ ꯂꯦꯞꯁꯤꯜꯂꯤꯁꯦ꯫ ꯇꯁꯦꯡꯅꯃꯛ ꯑꯩꯈꯣꯏꯅꯅꯤ ꯍꯤꯡꯍꯟꯕꯤꯔꯤꯕꯗꯨ ꯑꯃꯗꯤ ꯁꯤꯍꯟꯕꯤꯔꯤꯕꯗꯨ, ꯑꯗꯨꯒ ꯑꯩꯈꯣꯏꯅꯤ ꯑꯔꯣꯏꯕꯗ ꯄꯨꯝꯅꯃꯛ ꯐꯪꯍꯧꯒꯗꯧꯔꯤꯕꯁꯨ꯫ ꯄꯨꯝꯅꯃꯛꯀꯤ ꯋꯥꯔꯤꯁꯦ ꯑꯩꯅ ꯑꯣꯏꯍꯧꯗꯧꯔꯤꯕ꯫ ꯍꯥꯏꯗꯤ ꯄ꯭ꯔꯃꯥꯟ ꯑꯣꯏꯅ ꯍꯥꯏꯕꯒꯤ ꯋꯥꯅꯦ ꯁꯦ꯫ ꯑꯜꯂꯥꯍꯅ ꯀꯩꯁꯨ ꯋꯥꯔꯤꯁ ꯑꯣꯏꯔꯒ ꯃꯥꯅ ꯂꯣꯏꯅ ꯁꯤꯖꯤꯟꯅꯒꯗꯕ ꯅꯠꯇꯦꯕ꯫ ꯃꯥꯅ ꯋꯥꯔꯤꯁ ꯃꯄꯨꯁꯤ ꯃꯥꯅꯦꯕ꯫ ꯈꯪꯈ꯭ꯔꯕꯅꯤ ꯑꯩꯈꯣꯏꯅ ꯅꯈꯣꯏꯗꯒꯤ ꯃꯥꯡ ꯊꯥꯈ꯭ꯔꯕꯁꯤꯡꯗꯨ, ꯑꯃꯁꯨꯡ ꯈꯪꯈ꯭ꯔꯕꯅꯤ ꯑꯩꯈꯣꯏꯅ ꯇꯨꯡꯗ ꯂꯥꯛꯀꯗꯕꯁꯤꯡ ꯑꯗꯨꯕꯨꯁꯨ꯫ ꯇꯁꯦꯡꯅꯃꯛ ꯅꯪꯒꯤ ꯔꯕꯅ ꯈꯣꯝꯖꯤꯟꯕꯤꯒꯅꯤ ꯃꯈꯣꯏꯕꯨ꯫ ꯇꯁꯦꯡꯅꯃꯛ ꯃꯥꯗꯤ ꯁꯤꯡꯕꯅꯤ, ꯈꯪꯕꯅꯤ꯫ ꯁꯗꯀꯜꯂꯥꯍꯨꯜ ꯑꯖꯤꯝ꯫ ꯁꯤ ꯐꯥꯎꯗ ꯇꯧꯔꯁꯤ꯫ 25꯫